ꯀꯨꯝꯖꯥ 2023ꯒꯤ ꯁꯦꯞꯇꯦꯝꯕꯔ ꯊꯥꯗꯒꯤ ꯑꯍꯥꯟꯕ ꯑꯣꯏꯅ ꯁꯦꯔꯧꯒꯤ ꯃꯤꯌꯥꯝ ꯔꯤꯁꯦꯇꯜꯃꯦꯟꯠ ꯇꯧꯗꯨꯅ ꯃꯌꯨꯝ ꯃꯌꯨꯝꯗ ꯍꯜꯂꯛꯇꯨꯅ ꯉꯁꯤ ꯐꯥꯎꯕ ꯁꯦꯔꯧꯗ ꯄꯥꯝꯗꯕ ꯊꯧꯗꯣꯛ ꯑꯃꯠꯇ ꯊꯣꯛꯇꯅ ꯏꯪꯅ ꯇꯞꯅ ꯂꯩꯕ ꯍꯧꯅꯈ꯭ꯔꯕ ꯃꯇꯨꯡ, ꯊꯥ ꯑꯁꯤꯒꯤ 24ꯗ ꯏꯝꯐꯥꯜ ꯏꯁꯀꯤ ꯇꯣꯉꯥꯟ ꯇꯣꯉꯥꯟꯕ ꯃꯐꯝꯁꯤꯡꯗꯒꯤ ꯃꯁꯥ ꯃꯁꯥꯒꯤ ꯃꯌꯨꯝꯗ ꯍꯜꯂꯛꯈꯤꯕ ꯑꯗꯨ ꯁꯦꯔꯧꯗ ꯁꯥꯟꯇꯤ ꯂꯩꯕꯗꯒꯤꯅꯤ꯫ ꯌꯨꯝꯗ ꯆꯪꯂꯛꯇ꯭ꯔꯤꯕ ꯁꯦꯔꯧꯒꯤ ꯃꯤꯑꯣꯏꯁꯤꯡ ꯑꯊꯨꯕꯗ ꯏꯁꯥꯒꯤ ꯍꯧꯔꯛꯐꯝꯗ ꯍꯟꯖꯤꯟꯕꯤꯔꯛꯂꯣ ꯍꯥꯏꯅ ꯁꯨꯒꯅꯨ ACꯒꯤ MLA ꯀꯦ ꯔꯟꯖꯤꯠꯅ ꯑꯄꯤꯜ ꯇꯧꯔꯛꯂꯤ꯫ ꯍꯤꯔꯝ ꯑꯁꯤꯒ ꯃꯔꯤ ꯂꯩꯅꯅ ꯉꯁꯤ ꯁꯦꯔꯧꯗ ꯄꯥꯡꯊꯣꯛꯄ ꯄꯥꯎꯃꯤꯁꯤꯡꯒ ꯎꯅꯕ ꯑꯃꯗ MLA ꯔꯟꯖꯤꯠꯅ ꯍꯥꯏꯈꯤꯕꯗ, ꯃꯅꯤꯄꯨꯔ ꯃꯤꯌꯥꯝꯅ ꯁꯦꯔꯧ ꯑꯁꯤ ꯏꯅꯧ ꯅꯧꯅ ꯔꯤꯁꯦꯇꯜꯃꯦꯟꯠ ꯇꯧꯕ ꯑꯣꯏꯅ ꯎꯔꯤꯕ ꯑꯗꯨ ꯂꯥꯜꯂꯤ꯫ ꯁꯦꯔꯧꯗ ꯍꯧꯖꯤꯛ ꯁ꯭ꯇꯦꯠ ꯐꯣꯔꯁ ꯑꯃꯗꯤ ꯁꯦꯟꯇ꯭ꯔꯦꯜ ꯐꯣꯔꯁꯁꯤꯡꯅ ꯑꯀꯟꯕ ꯃꯑꯣꯡꯗ ꯉꯥꯛ ꯁꯦꯟꯕꯗꯒꯤ ꯄꯥꯝꯗꯕ ꯊꯧꯗꯣꯛ ꯑꯃꯠꯇ ꯊꯣꯛꯇ꯭ꯔꯤꯕ ꯑꯁꯤ ꯌꯦꯡꯂꯒ ꯃꯤꯌꯥꯝꯅꯁꯨ ꯃꯈꯥ ꯇꯥꯅ ꯃꯤꯄꯥꯏꯕ ꯇꯧꯕꯤꯒꯅꯨ꯫ ꯃꯔꯨꯑꯣꯏꯅ ꯍꯧꯖꯤꯛ ꯈꯨꯜ ꯑꯁꯤꯗꯒꯤ ꯃꯤꯑꯣꯏ ꯈꯔ ꯑꯇꯣꯞꯄ ꯃꯐꯝꯗ IDP ꯑꯣꯏꯅ ꯂꯩꯔꯤꯕ ꯑꯁꯤ ꯑꯊꯨꯕ ꯃꯇꯝꯗ ꯁꯦꯔꯧ ꯈꯨꯟꯗ ꯑꯣꯏꯅ ꯍꯟꯕꯤꯔꯛꯂꯣ ꯍꯥꯏꯔꯗꯨꯅ ꯏꯄꯥ ꯏꯄꯨꯅ ꯊꯝꯂꯝꯕ ꯑꯩꯈꯣꯏꯒꯤ ꯂꯝ ꯑꯃꯗꯤ ꯉꯝꯈꯩꯁꯤꯡ ꯄꯨꯟꯅ ꯉꯥꯛꯃꯤꯟꯅꯁꯤ ꯍꯥꯏꯈꯤ꯫ MLAꯅ ꯃꯈꯥ ꯇꯥꯅ ꯍꯥꯏ, ꯁ꯭ꯇꯦꯠ ꯑꯁꯤꯗ ꯍꯥꯟꯅ ꯂꯩꯔꯝꯕ ꯄꯣꯄꯨꯂꯔ ꯒꯚꯔꯟꯃꯦꯟꯠ ꯑꯃꯗꯤ ꯍꯧꯖꯤꯛ ꯂꯩꯔꯤꯕ PRꯒꯤ ꯂꯩꯉꯥꯛ ꯑꯁꯤꯅ IDPꯁꯤꯡꯒꯤ ꯄꯤꯐꯝ ꯊꯣꯛꯄ ꯁꯦꯜꯁꯤꯡ ꯃꯇꯝ ꯆꯥꯅ ꯄꯤꯊꯣꯛꯇꯕ ꯑꯁꯤ ꯌꯥꯝꯅ ꯂꯥꯏꯕꯛ ꯊꯤꯕꯅꯤ꯫ IDPꯁꯤꯡꯅ ꯃꯁꯥꯒꯤ ꯍꯥꯟꯅꯒꯤ ꯃꯌꯨꯝꯗ ꯍꯟꯖꯤꯟꯗꯨꯅ ꯈꯨꯟꯗ ꯂꯩꯇꯕ ꯃꯇꯝꯗ ꯁꯦꯠꯅ ꯆꯥꯅꯕ ꯐꯤꯔꯣꯜ ꯑꯃꯗꯤ ꯅꯣꯡꯃꯒꯤ ꯁꯦꯟꯊꯣꯛ ꯂꯝꯕꯤ ꯂꯩꯅꯕ ꯍꯣꯠꯅꯕꯁꯨ ꯃꯊꯧ ꯇꯥꯏ꯫ ꯑꯗꯨꯕꯨ ꯂꯩꯉꯥꯛꯅ ꯄꯥꯏꯈꯠꯂꯤꯕ ꯊꯕꯛꯁꯤꯡ ꯑꯁꯤꯗꯤ ꯄꯦꯟꯅꯤꯡꯉꯥꯏ ꯑꯣꯏꯗ꯭ꯔꯦ꯫ ꯂꯥꯟꯖꯦꯟꯅꯔꯨꯕ ꯃꯤꯌꯥꯝꯅ ꯊꯦꯡꯅꯔꯤꯕ ꯑꯋꯥꯕꯁꯤꯡ ꯑꯁꯤ ꯀꯣꯛꯍꯟꯅꯕ ꯂꯩꯉꯥꯛꯅ ꯃꯇꯝ ꯆꯥꯅ ꯊꯕꯛ ꯇꯧꯕ ꯃꯊꯧ ꯇꯥꯏ꯫ ꯃꯔꯨꯑꯣꯏꯅ IDPꯁꯤꯡꯒꯤ ꯌꯨꯝ ꯁꯥꯅꯕ ꯑꯃꯗꯤ ꯅꯧꯅ ꯔꯤꯁꯦꯇꯜꯃꯦꯟꯠ ꯇꯧꯕꯒꯤ ꯄꯤꯒꯅꯤ ꯍꯥꯏꯅ ꯂꯧꯊꯣꯛꯈꯤꯕ ꯁꯦꯟꯐꯝꯁꯤꯡꯒꯤ ꯑꯃꯗꯤ ꯋꯥꯠꯍꯧꯔꯤꯕ ꯁꯦꯟꯐꯝꯁꯤꯡ ꯑꯊꯨꯕ ꯃꯇꯝꯗ ꯊꯥꯗꯣꯛꯄꯤꯌꯨ ꯍꯥꯏꯈꯤ꯫ ꯁꯦꯔꯧꯁꯤꯁꯨ ꯑꯩꯈꯣꯏ ꯃꯌꯥꯝ ꯇꯥꯟꯅꯔꯦ꯫ ꯁꯦꯞꯇꯦꯝꯕꯔꯒꯤ ꯇꯥꯡ 7ꯇꯒꯤ ꯑꯩꯈꯣꯏ ꯔꯤꯁꯦꯇꯜ ꯇꯧꯕ, ꯍꯥꯏꯗꯤ ꯔꯤꯂꯤꯐ ꯀꯦꯝꯞ ꯍꯥꯡꯉꯒ ꯇꯞꯅ ꯇꯞꯅ ꯂꯧꯁꯤꯡꯁꯤ ꯎꯍꯟꯅꯕ ꯍꯣꯠꯅꯔꯦꯅ ꯍꯣꯠꯅꯔꯒ ꯃꯌꯥꯝꯒ ꯂꯣꯏꯅꯅ ꯇꯧꯔꯒ ꯑꯩꯈꯣꯏ ꯔꯤꯁꯦꯇꯜ ꯇꯧꯕꯁꯦ ꯍꯧꯔꯛꯈ꯭ꯔꯦꯕ꯫ ꯁꯦꯔꯧ ꯁꯨꯒꯅꯨꯁꯤ ꯅꯍꯥꯟꯈꯩ ꯆꯪꯕ ꯌꯥꯗꯕ, ꯃꯤꯅ ꯆꯪꯅ ꯁꯣꯛꯅꯕ ꯉꯝꯗꯕ, ꯃꯤꯁꯤꯡꯁꯤ ꯆꯪꯕ ꯌꯥꯗꯗꯅ ꯂꯩꯕ, ꯉꯔꯥꯡ ꯈꯛꯇ ꯆꯪꯕ ꯌꯥꯍꯟꯕꯗꯧꯅ ꯎꯕ ꯄꯣꯠ ꯑꯃꯈꯛ ꯁꯣꯁꯤꯌꯦꯜ ꯃꯦꯗꯤꯌꯥꯗ ꯎꯕꯁꯦ, ꯃꯁꯤ ꯂꯥꯏꯕꯛ ꯊꯤꯕꯅꯤ ꯍꯥꯏꯇꯥꯔꯦ꯫ ꯑꯗꯨ ꯅꯠꯇꯦ, ꯑꯩꯅ ꯉꯁꯥꯏ ꯍꯥꯏꯔꯤꯕꯁꯤꯗꯤ ꯑꯩꯈꯣꯏꯒꯤ ꯁꯨꯒꯅꯨꯗ ꯏꯍꯥꯟ ꯍꯥꯟꯅ ꯖꯨꯟꯒꯤ ꯇꯥꯡ 14ꯗ, ꯁꯦꯔꯧꯗꯅ ꯁꯦꯞꯇꯦꯝꯕꯔꯗ ꯔꯤꯂꯤꯐ ꯀꯦꯝꯞ ꯍꯥꯡꯉꯒ ꯃꯊꯪ ꯃꯊꯪ ꯂꯥꯛꯑꯒ ꯍꯧꯖꯤꯛ ꯇꯞꯅ ꯇꯞꯅ ꯁꯦꯔꯧꯗꯤ, ꯁꯨꯒꯅꯨꯗꯤ ꯃꯇꯝꯗꯨꯗꯒꯤ ꯔꯤꯁꯦꯇꯜ ꯇꯧꯕꯁꯤ ꯍꯧꯔꯦ꯫ ꯑꯗꯨꯅ ꯁꯦꯔꯧꯗ ꯆꯪꯕ ꯌꯥꯗꯕ, ꯁꯦꯔꯧꯗ ꯅꯍꯥꯟꯈꯩ ꯃꯤ ꯂꯩꯇꯕꯗꯧꯅ ꯃꯌꯥꯝꯅ ꯎꯕꯤꯔꯤꯕꯗꯨ ꯃꯗꯨ ꯎꯕꯤꯒꯅꯨ꯫ ꯑꯩꯅ ꯀꯦꯟꯗ꯭ꯔꯁꯤꯒꯤ MLA ꯑꯃ ꯑꯣꯏꯅ ꯃꯗꯨ ꯁꯦꯡꯗꯣꯛꯅꯤꯡꯕꯅꯤ꯫ ꯑꯗꯨꯅ ꯑꯩꯅ ꯑꯄꯤꯜ ꯇꯧꯅꯤꯡꯕꯁꯦ, ꯑꯩꯈꯣꯏ ꯁꯤꯒꯨꯝꯕ ꯂꯨꯈ꯭ꯔꯕ ꯃꯇꯝꯁꯤꯗ ꯀꯅꯥꯒꯨꯝꯕꯁꯤꯡꯅ ꯃꯁꯤꯗ ꯑꯩꯈꯣꯏꯒꯤ ꯅꯧꯅ ꯄꯨꯁꯜꯂꯛꯑꯒ ꯔꯤꯁꯦꯇꯜ ꯇꯧꯍꯜꯂꯕꯅꯤ ꯈꯣꯠꯂꯕꯅꯤ ꯍꯥꯏꯕꯒꯤ ꯈꯨꯗꯣꯡꯆꯥꯕ ꯂꯧꯅꯕ ꯍꯣꯠꯅꯕ ꯃꯥꯟꯕ, ꯑꯗꯨꯒ ꯂꯩꯔꯤꯕ ꯃꯇꯝꯗꯨꯗꯒꯤ ꯍꯧꯅ ꯋꯥꯖꯔꯛꯈ꯭ꯔꯤꯕ ꯀ꯭ꯂꯕꯀꯤ, ꯑꯗꯒꯤ ꯏꯃꯥ ꯏꯕꯦꯟ ꯃꯩꯔꯥ ꯄꯥꯏꯕꯤ ꯃꯌꯥꯝ, ꯑꯗꯩ ꯃꯐꯝꯁꯤꯗ ꯂꯩꯔꯤꯕ ꯁꯦꯀꯨꯔꯤꯇꯤ ꯃꯌꯥꯝꯅ ꯂꯧꯈ꯭ꯔꯤꯕ ꯗꯥꯏꯇ, ꯔꯤꯛꯁ, ꯑꯗꯒꯤ ꯑꯩꯅ ꯂꯧꯖꯈ꯭ꯔꯤꯕ ꯃꯌꯥꯝꯒꯤ ꯃꯇꯦꯡ ꯄꯥꯡꯕ ꯑꯣꯏꯅ ꯂꯩꯖꯔꯤꯕ ꯑꯩꯈꯣꯏ ꯃꯌꯥꯝꯅ ꯇꯧꯖꯈ꯭ꯔꯤꯕꯗꯣ ꯀꯔꯤꯝꯇ ꯇꯧꯗꯕꯗꯧꯅ ꯇꯧꯕꯗꯣ ꯃꯗꯨ ꯇꯧꯍꯟꯕꯤꯒꯅꯨ꯫ ꯁꯣ ꯑꯦꯅꯤꯋꯦ, ꯁꯤꯃꯇꯪ ꯑꯩ ꯁꯦꯡꯗꯣꯛꯅꯤꯡꯕꯅꯤ꯫ ꯑꯗꯨꯒ ꯑꯩꯅ ꯃꯌꯥꯝꯗ ꯑꯄꯤꯜ ꯇꯧꯅꯤꯡꯕꯁꯦ, ꯑꯩꯈꯣꯏ ꯁꯦꯔꯧ ꯁꯨꯒꯅꯨꯒꯤ ꯑꯣꯏꯅꯗꯤ ꯀꯔꯤꯝꯇ ꯑꯩꯈꯣꯏ ꯆꯤꯡꯅꯅꯤꯡꯉꯥꯏ ꯂꯩꯇ꯭ꯔꯦ꯫ ꯑꯩꯅ ꯉꯁꯥꯏ ꯍꯥꯏꯔꯤꯕ ꯁꯦꯔꯧ ꯀꯛꯆꯤꯡ ꯗꯤꯁꯇ꯭ꯔꯤꯛ ꯁꯥꯏꯠ ꯍꯥꯏꯕ ꯇꯥꯔꯦ, ꯆꯥꯟꯗꯦꯜ ꯁꯣꯝꯗ ꯑꯩꯈꯣꯏꯒꯤ ꯆꯤꯡꯈꯣꯡ ꯆꯤꯡꯌꯥꯁꯤꯗ ꯑꯁꯥꯝ ꯔꯥꯏꯐꯜꯅ ꯐꯖꯅ ꯃꯗꯨꯒꯤ ꯄ꯭ꯔꯣꯇꯦꯛꯁꯟ ꯄꯤꯈ꯭ꯔꯦ꯫ ꯑꯗꯨꯒꯤ ꯃꯔꯛꯇ ꯃꯊꯪꯗ BSF, ꯑꯗꯒꯤ ꯑꯩꯈꯣꯏꯒꯤ SP ꯀꯛꯆꯤꯡꯒꯤ ꯃꯈꯥꯗ, SDPO ꯁꯨꯒꯅꯨꯒꯤ ꯃꯥꯒꯤ ꯁꯨꯄꯔꯚꯤꯖꯟ ꯃꯈꯥꯗ ꯑꯩꯈꯣꯏꯒꯤ MR, IRB, commando ꯂꯩꯔꯤꯕ BSF ꯁꯦꯀꯨꯔꯤꯇꯤꯁꯤꯡꯁꯤꯒ ꯐꯨꯜꯂꯤ ꯀꯣꯑꯣꯄꯔꯦꯁꯟ ꯄꯤꯅꯔꯒ ꯑꯩꯈꯣꯏ ꯀ꯭ꯂꯕ ꯇꯧꯔꯦ ꯍꯥꯏꯔꯒ ꯇꯣꯉꯥꯟ ꯇꯣꯉꯥꯟꯕ ꯃꯐꯝꯁꯤꯡꯒꯤ ꯑꯩꯈꯣꯏ ꯌꯥꯝꯅ ꯏꯁꯇ꯭ꯔꯦꯇꯦꯖꯤꯛ ꯑꯣꯏꯕ ꯃꯐꯝꯁꯤꯡꯁꯤꯗ ꯄꯣꯁ ꯍꯥꯡꯉꯒ ꯄ꯭ꯔꯖꯥꯁꯤꯡꯁꯦ ꯐꯖꯅ ꯄ꯭ꯔꯣꯇꯦꯛꯁꯟ ꯄꯤꯗꯅ ꯍꯥꯟꯅꯒꯤ ꯂꯥꯏꯐ ꯍꯥꯏꯕ ꯇꯥꯔꯦ, ꯑꯗꯨꯗ ꯍꯜꯂꯛꯇꯨꯅ ꯂꯩꯔꯦ꯫ ꯑꯗꯨꯅ ꯃꯌꯥꯝ ꯁꯦꯔꯧ ꯁꯨꯒꯅꯨꯒꯤ ꯍꯧꯖꯤꯛ ꯍꯧꯖꯤꯛ ꯌꯨꯝꯗ ꯍꯜꯂꯛꯇꯗꯅ ꯑꯇꯩ ꯊꯧꯕꯥꯜ ꯗꯤꯁꯇ꯭ꯔꯤꯛꯇ, ꯕꯤꯁꯦꯟꯄꯨꯔꯗ, ꯏꯝꯐꯥꯜ ꯋꯦꯁꯇ ꯂꯩꯕꯤꯔꯤꯕ ꯑꯩꯒꯤ ꯏꯔꯩꯆꯥꯁꯤꯡ, ꯏꯃꯥ ꯏꯕꯦꯜꯁꯤꯡ, ꯑꯍꯜ ꯂꯃꯟꯁꯤꯡ, ꯃꯔꯨꯞ ꯃꯄꯥꯡꯁꯤꯡ, ꯏꯆꯥ ꯏꯅꯥꯎꯁꯤꯡ, ꯍꯜꯂꯛꯑꯣ꯫ ꯑꯩꯈꯣꯏ ꯃꯌꯥꯝ ꯂꯣꯏꯅ ꯂꯩꯔꯦ꯫ ꯏꯄꯥ ꯏꯄꯨꯅ ꯊꯅꯝꯕ ꯏꯔꯝꯗꯝꯁꯦ ꯑꯩꯈꯣꯏ ꯃꯌꯥꯝꯅ ꯀꯟꯗ꯭ꯔꯒꯗꯤ ꯀꯅꯥꯅ ꯀꯟꯒꯅꯤ? ꯑꯗꯨꯅ ꯀꯔꯤꯃꯠꯇ ꯆꯤꯡꯅꯕ ꯂꯩꯕꯤꯒꯅꯨ꯫ ꯑꯗꯨꯅ ꯃꯌꯥꯝ ꯄꯨꯛꯅꯤꯡ ꯏꯪꯅ ꯇꯞꯅ, ꯋꯥꯈꯜ ꯀꯔꯤꯝꯇ ꯑꯋꯥꯕ ꯄꯣꯛꯇꯅ ꯑꯩꯈꯣꯏ ꯁꯤꯗ ꯂꯩꯃꯤꯟꯅꯔꯒ ꯍꯥꯟꯅꯒꯤ ꯏꯪꯅ ꯆꯤꯛꯅ ꯂꯩꯔꯝꯕ ꯃꯅꯤꯄꯨꯔꯗꯣ ꯑꯗꯨ ꯑꯃꯨꯛ ꯍꯟꯅ ꯂꯩꯅꯅꯕ ꯍꯣꯠꯅꯕꯗ ꯑꯩꯈꯣꯏ ꯄꯨꯂꯞ ꯊꯃꯣꯏ ꯁꯦꯡꯅ ꯂꯦꯞꯃꯤꯟꯅꯁꯦꯅ ꯑꯩꯅ ꯑꯄꯤꯜ ꯁꯤꯃꯇꯪ ꯇꯧꯅꯤꯡꯕꯅꯦ꯫ Thank you.